ꯔꯣꯖ ꯋꯥꯇꯔ ꯑꯁꯤ ꯑꯦꯟꯇꯤ-ꯏꯟꯐ꯭ꯂꯦꯃꯦꯇꯔꯤꯒꯤ ꯃꯒꯨꯟ ꯌꯥꯎꯕꯇ ꯅꯠꯇꯅ ꯍꯥꯏꯗ꯭ꯔꯦꯁꯟ ꯄꯤꯕ ꯑꯃꯗꯤ ꯚꯤꯇꯥꯃꯤꯟ A, B, C, C ꯑꯃꯗꯤ E ꯌꯥꯎꯕꯅ ꯃꯥꯏ, ꯁꯝ, ꯊꯣꯡ ꯊꯥꯛꯄ, ꯏꯔꯨ ꯂꯨꯖꯕꯅꯆꯤꯡꯕꯗ ꯁꯤꯖꯤꯟꯅꯕꯒ ꯂꯣꯏꯅꯅ ꯇꯨꯝꯂꯝꯗꯥꯏꯗ ꯃꯣꯟꯈꯨꯝꯗ ꯆꯥꯏꯗꯨꯅ ꯇꯨꯝꯕꯅ ꯄꯨꯛꯅꯤꯡ ꯋꯥꯈꯜ ꯂꯩꯇꯥꯅ ꯄꯣꯊꯥꯍꯜꯂꯤ ꯍꯥꯏꯅ ꯑꯈꯪ ꯑꯍꯩꯁꯤꯡꯅ ꯐꯣꯡꯗꯣꯔꯛꯂꯤ꯫ ꯑꯈꯪ ꯑꯍꯩꯁꯤꯡꯅ ꯐꯣꯡꯗꯣꯔꯛꯄꯒꯤ ꯃꯇꯨꯡ ꯏꯟꯅ, ꯔꯣꯖ ꯋꯥꯇꯔ ꯑꯁꯤ ꯁꯝꯒꯤ pH ꯂꯦꯚꯦꯜꯒ ꯃꯥꯟꯅꯕ ꯃꯔꯝꯅ ꯁꯝꯗ ꯔꯣꯖ ꯋꯥꯇꯔ ꯇꯩꯕꯅ ꯁꯝꯒꯤ pH ꯑꯗꯨ ꯃꯥꯡꯍꯟꯗꯅ ꯊꯝꯕꯗ ꯃꯇꯦꯡ ꯄꯥꯡꯏ꯫ ꯃꯁꯤꯗꯁꯨ ꯅꯠꯇꯅ, ꯔꯣꯖ ꯋꯥꯇꯔꯗ ꯚꯤꯇꯥꯃꯤꯟ A, B, C, C ꯑꯃꯗꯤ E ꯌꯥꯎꯕꯅ ꯁꯦꯝꯄꯨ ꯑꯃꯗꯤ ꯀꯟꯗꯤꯁꯅꯔ ꯂꯨꯕ ꯂꯣꯏꯔꯕ ꯃꯇꯨꯡ, ꯑꯔꯣꯏꯕ ꯑꯣꯏꯅ ꯔꯣꯖ ꯋꯥꯇꯔ ꯀꯞ ꯑꯃꯅ ꯀꯣꯛ ꯑꯗꯨ ꯑꯃꯨꯛ ꯍꯟꯅ ꯆꯥꯝꯊꯣꯛꯄꯅ ꯀꯣꯛ ꯍꯥꯀꯠꯆꯕ, ꯁꯝ ꯈ꯭ꯔꯪ ꯈ꯭ꯔꯪ ꯂꯥꯎꯕ ꯑꯃꯗꯤ ꯂꯨꯄꯧ ꯂꯩꯕ ꯑꯗꯨ ꯐꯍꯟꯕꯒ ꯂꯣꯏꯅꯅ ꯁꯝ ꯂꯪꯈꯠꯄꯒꯤ ꯆꯥꯡ ꯍꯦꯟꯒꯠꯍꯜꯂꯤ꯫ ꯔꯣꯖ ꯋꯥꯇꯔ ꯑꯁꯤ ꯎꯟꯁꯥꯗ ꯍꯥꯏꯗ꯭ꯔꯦꯁꯟ ꯌꯥꯝꯅ ꯄꯤꯕ ꯃꯔꯝꯅ ꯅꯨꯄꯤꯁꯤꯡꯅ ꯀꯦꯗ꯭ꯔꯤꯉꯩ ꯃꯥꯡꯑꯣꯏꯅꯅ ꯃꯥꯏꯗ ꯔꯣꯖ ꯋꯥꯇꯔ ꯇꯩꯕ ꯑꯃꯗꯤ ꯐꯥꯎꯟꯗꯦꯁꯟ ꯇꯩꯒꯗꯧꯔꯤꯕ ꯁ꯭ꯄꯟꯖ ꯑꯗꯨ ꯔꯣꯖ ꯋꯥꯇꯔ ꯆꯣꯠꯍꯜꯂꯕ ꯃꯇꯨꯡ ꯁꯤꯖꯤꯟꯅꯕꯅ ꯐꯥꯎꯟꯗꯦꯁꯟ ꯇꯩꯕ ꯑꯗꯨ ꯃꯁꯥ ꯅꯥꯟꯅ ꯇꯩꯕ ꯌꯥꯍꯜꯂꯤ꯫ ꯀꯔꯤꯒꯨꯝꯕ ꯍꯛꯆꯥꯡꯒꯤ ꯃꯐꯝ ꯈꯨꯗꯤꯡꯗ ꯐꯨꯔꯤꯠ ꯊꯣꯛꯀꯟꯕ ꯅꯠꯇ꯭ꯔꯒ ꯎꯟꯁꯥ ꯃꯆꯤ ꯃꯆꯤ ꯉꯥꯡꯁꯤꯟꯕꯒꯤ ꯊꯧꯑꯣꯡ ꯊꯦꯡꯅꯔꯕꯗꯤ, ꯏꯔꯨꯖꯕ ꯃꯇꯝꯗ ꯏꯁꯤꯡꯗ ꯔꯣꯖ ꯋꯥꯇꯔ ꯀꯞ ꯑꯃ ꯌꯥꯟꯁꯤꯟꯗꯨꯅ ꯂꯨꯕ ꯌꯥꯏ꯫ ꯃꯁꯤꯗꯁꯨ ꯅꯠꯇꯅ, ꯃꯣꯟꯈꯨꯝ ꯑꯃꯗꯤ ꯐꯃꯨꯡꯒꯤ ꯑꯀꯣꯏꯕꯗ ꯔꯣꯖ ꯋꯥꯇꯔ ꯆꯥꯏꯔꯒ ꯇꯨꯝꯕꯅ ꯄꯨꯛꯅꯤꯡ ꯂꯩꯇꯥꯍꯟꯕꯇ ꯅꯠꯇꯅ ꯑꯦꯡꯖꯥꯏꯇꯤ ꯂꯩꯕꯁꯨ ꯍꯟꯊꯍꯟꯗꯨꯅ ꯃꯄꯨꯡ ꯐꯥꯅ ꯇꯨꯝꯕ ꯌꯥꯍꯜꯂꯤ꯫ ꯅꯥꯀꯜ ꯑꯃꯔꯣꯝꯗ, ꯑꯥꯏꯁ ꯇꯤ, ꯂꯦꯃꯣꯅꯦꯗ ꯅꯠꯇ꯭ꯔꯒ ꯀꯣꯛꯇꯦꯜꯗ ꯔꯣꯖ ꯋꯥꯇꯔ ꯈꯔ ꯍꯥꯞꯇꯨꯅ ꯊꯛꯄꯅ ꯃꯁꯤꯗꯒꯤ ꯊꯣꯔꯛꯄ ꯑꯏꯪꯕ ꯃꯅꯝ ꯑꯗꯨꯅ ꯄꯨꯛꯅꯤꯡ ꯏꯪꯊꯍꯜꯂꯤ꯫ ꯊꯧꯑꯣꯡ ꯑꯁꯤ ꯃꯦꯗꯤꯇꯔꯦꯅꯤꯌꯟ ꯑꯃꯗꯤ ꯁꯥꯎꯊ ꯑꯦꯁꯤꯌꯥꯒꯤ ꯃꯤꯑꯣꯏꯁꯤꯡꯅ ꯑꯗꯨꯃꯛ ꯁꯤꯖꯤꯟꯅꯕ ꯊꯧꯑꯣꯡ ꯑꯃꯅꯤ ꯍꯥꯏꯅ ꯑꯈꯪ ꯑꯍꯩꯁꯤꯡꯅ ꯃꯈꯥ ꯇꯥꯅ ꯍꯥꯏꯔꯤ꯫